ꯏ-ꯁ꯭ꯀꯨꯜ ꯃꯅꯤꯄꯨꯔꯅ ꯄꯥꯡꯊꯣꯛꯈꯤꯕ ꯑꯅꯤꯁꯨꯕ ꯑꯣꯟꯂꯥꯏꯟ ꯀꯝꯄꯤꯇꯤꯁꯟꯗ ꯐꯥꯔꯁ ꯄꯣꯖꯤꯁꯟ ꯂꯧꯈ꯭ꯔꯕ ꯀ꯭ꯂꯥꯁ 10ꯒꯤ ꯔꯁꯤꯗ ꯑꯂꯤ ꯕꯨꯒꯨꯃꯌꯨꯝꯗ ꯏ-ꯁ꯭ꯀꯨꯜ ꯃꯅꯤꯄꯨꯔꯅ ꯉꯝꯖꯕ ꯈꯔ ꯄ꯭ꯔꯥꯏꯖ ꯑꯣꯏꯅ ꯈꯨꯠꯁꯤꯟꯅꯕ꯫ ꯑꯩꯈꯣꯏꯒꯤ ꯍꯟꯗꯛꯀꯤ ꯄꯥꯡꯊꯣꯛꯏꯕ ꯑꯅꯤꯁꯨꯕ ꯑꯩꯈꯣꯏ ꯁ꯭ꯇꯦꯠ ꯂꯦꯚꯦꯜ ꯀꯝꯄꯤꯇꯤꯁꯟꯁꯦ, ꯁꯤꯁꯤꯗ ꯁꯔꯨꯛ ꯌꯥꯕꯗ ꯍꯥꯏꯇꯥꯔꯦ, ꯑꯩꯈꯣꯏꯒꯤ ꯄꯥꯔꯇꯤꯁꯤꯄꯦꯟ ꯑꯃ ꯑꯣꯏꯅ ꯀꯔꯤ ꯐꯥꯎꯕ, ꯑꯗꯩꯗꯤ ꯑꯩꯈꯣꯏꯅ ꯄꯤꯔꯤꯕ ꯃꯣꯗ꯭ꯌꯨꯜ ꯄ꯭ꯔꯣꯒ꯭ꯔꯥꯝꯁꯤꯗ ꯀꯔꯤ ꯍꯥꯞꯍꯟꯅꯤꯡꯕ, ꯑꯗꯒꯤꯗꯤ ꯀꯔꯤ ꯂꯧꯊꯣꯛꯅꯤꯡꯕꯗꯣ ꯑꯝꯇ ꯑꯩꯈꯣꯏ ꯊꯃꯣꯏꯗꯒꯤ ꯍꯥꯏꯇꯥꯔꯦ, ꯑꯝꯇ ꯍꯥꯏꯕꯤꯌꯨ ꯍꯥꯏꯇꯥꯔꯦ꯫ ꯍꯣꯏ, ꯃꯁꯤ ꯏ-ꯁ꯭ꯀꯨꯜ ꯃꯅꯤꯄꯨꯔ ꯍꯥꯏꯔꯤꯕ ꯂꯔꯅꯤꯡ ꯑꯦꯞ ꯑꯁꯤꯅ ꯍꯧꯒꯠꯂꯛꯂꯤꯕ ꯁ꯭ꯇꯨꯗꯦꯟꯠꯁꯤꯡꯗ ꯌꯥꯝꯅ ꯀꯥꯟꯅꯕ ꯄꯤ꯫ ꯍꯥꯏꯕꯗꯤ ꯃꯁꯤꯒꯤ ꯑꯦꯞ ꯑꯁꯤꯗ ꯑꯩꯈꯣꯏꯅ ꯈꯪꯗꯕ ꯀꯌꯥꯕꯨ ꯃꯁꯤꯗ ꯆꯪꯉꯒ ꯚꯤꯗꯤꯑꯣ ꯂꯦꯛꯆꯔ ꯀꯌꯥ ꯑꯃꯁꯨ ꯃꯁꯤꯗ ꯄꯤꯔꯤ꯫ ꯁ꯭ꯀꯨꯜ ꯇꯧꯈꯤꯗꯕꯗꯒꯤ, ꯊꯤꯡꯖꯤꯟꯗꯨꯅ ꯊꯝꯈꯤꯕꯗꯒꯤꯗꯤ ꯃꯁꯤꯒꯤ ꯑꯦꯞ ꯑꯁꯤꯗ ꯑꯩꯈꯣꯏꯅ ꯚꯤꯗꯤꯑꯣ ꯀꯩꯀꯩ ꯌꯦꯡꯉꯦ꯫ ꯌꯦꯡꯉ ꯃꯇꯨꯡꯗ ꯃꯈꯣꯏꯅ ꯀꯝꯄꯤꯇꯤꯁꯟꯒꯤ ꯃꯇꯝ ꯀꯌꯥ ꯄꯤꯔꯛꯇꯨꯅ ꯃꯁꯤꯗ ꯑꯩꯈꯣꯏꯅ ꯂꯦꯞꯇꯅ ꯀꯝꯄꯤꯇꯤꯁꯟ ꯑꯁꯤꯁꯨ ꯌꯥꯎꯖꯩ꯫ ꯃꯁꯤ ꯀꯝꯄꯤꯇꯤꯁꯟ ꯑꯁꯤ ꯌꯥꯝꯅ ꯐꯩ꯫ ꯅꯨꯡꯉꯥꯏꯖꯔꯦ ꯑꯩꯈꯣꯏꯒꯤ ꯁꯣꯝꯒꯤ ꯐꯤꯗꯕꯦꯛꯁꯦ ꯇꯥꯕꯗ ꯍꯥꯏꯇꯥꯔꯦ꯫ ꯑꯩꯈꯣꯏꯒꯤ ꯄꯦꯔꯦꯟꯁ ꯑꯃ ꯑꯣꯏꯅ ꯏꯃꯥꯒꯤꯁꯨ ꯍꯥꯏꯇꯥꯔꯦ, ꯑꯩꯈꯣꯏꯅ ꯁꯤꯟꯖꯔꯤꯕ ꯑꯩꯈꯣꯏꯒꯤ ꯀꯝꯄꯤꯇꯤꯁꯟꯁꯤꯗ ꯀꯩ ꯀꯩ ꯂꯩꯕꯒꯦ ꯍꯥꯏꯕꯗꯣ ꯑꯝꯇ ꯐꯣꯡꯗꯣꯛꯄꯤꯌꯨ꯫ ꯃꯁꯤ ꯌꯥꯝꯅ ꯐꯩ꯫ ꯑꯗꯨꯒ ꯑꯉꯥꯡꯁꯤꯡ ꯂꯥꯏꯔꯤꯛ ꯁ꯭ꯀꯨꯜꯁꯨ ꯊꯤꯡꯖꯤꯟꯕꯤꯔꯦ, ꯑꯗꯒꯤ ꯌꯨꯝꯗꯁꯨ ꯂꯥꯏꯔꯤꯛ ꯄꯥꯕ ꯌꯥꯗꯕ ꯁꯨꯝꯕ ꯑꯦꯛꯖꯥꯝ ꯃꯆꯥ ꯃꯆꯥ, ꯀꯝꯄꯤꯇꯤꯁꯟ ꯃꯆꯥ ꯃꯆꯥ ꯂꯥꯛꯄꯁꯤ ꯑꯉꯥꯡꯗꯗꯤ ꯌꯥꯝꯅ ꯏꯟꯀꯔꯦꯖꯃꯦꯟ ꯄꯤꯔꯒ ꯍꯣꯠꯅꯅꯤꯡꯕ ꯄꯣꯛꯍꯜꯂꯤ꯫ ꯑꯗꯨꯗꯨꯒ ꯑꯩꯈꯣꯏꯅꯁꯨ ꯁꯦꯟꯅꯕꯗ ꯅꯈꯣꯏꯅ ꯁꯦꯟꯅꯕꯤꯕꯅ ꯍꯦꯟꯈ꯭ꯔꯦ꯫ ꯑꯩꯈꯣꯏ ꯃꯃꯥ ꯃꯄꯥ ꯑꯩꯈꯣꯏꯅ ꯁꯦꯟꯅꯕꯗꯩꯗꯤ ꯁꯤ ꯇꯧꯕꯤꯔꯛꯑꯕꯅꯤꯅ ꯑꯗꯨ ꯌꯥꯝꯅ ꯁꯤ ꯀꯥꯟꯅꯩ꯫ ꯇꯨꯡꯒꯤꯁꯨ ꯃꯁꯤ ꯐꯖꯅ ꯂꯥꯛꯅꯕꯤꯔꯒ ꯅꯈꯣꯏ ꯇꯨꯡ ꯄꯨꯟꯁꯤ ꯀꯣꯏꯅ ꯑꯉꯥꯡ ꯍꯧꯔꯛꯏꯕꯈꯣꯏꯁꯤ ꯁꯦꯝꯕꯗ ꯀꯩꯗꯧꯕꯤꯕ ꯑꯣꯏꯁꯅꯨ ꯍꯥꯏꯅ꯫ ꯀ꯭ꯂꯥꯁ 9ꯒꯤ ꯑꯣꯏꯅ ꯑꯍꯥꯟꯕ ꯄꯣꯖꯤꯁꯟ ꯂꯧꯈ꯭ꯔꯕ ꯁꯣꯍꯦꯜ ꯈꯥꯟ ꯕꯨꯒꯨꯃꯌꯨꯝꯗ ꯏ-ꯁ꯭ꯀꯨꯜ ꯃꯅꯤꯄꯨꯔꯅ ꯉꯝꯖꯕ ꯄ꯭ꯔꯥꯏꯖ ꯈꯔ ꯈꯨꯗꯣꯜ ꯇꯝꯖꯕ꯫ ꯑꯣꯀꯦ, ꯍꯧꯖꯤꯛꯁꯦ ꯀꯣ, ꯅꯪ ꯁ꯭ꯀꯨꯜ ꯀꯥꯕ ꯌꯥꯗꯦꯀꯣ, ꯁ꯭ꯀꯨꯜ ꯀꯥꯕ ꯌꯥꯗꯦ, ꯑꯗꯩꯗꯤ ꯅꯪ ꯑꯦꯛꯖꯥꯝꯁꯤꯡ ꯊꯥꯕ ꯈꯣꯠꯄ ꯌꯥꯗ꯭ꯔꯦ꯫ ꯑꯗ ꯅꯪꯁꯦ ꯁ꯭ꯀꯨꯜꯒꯤ ꯁ꯭ꯇꯗꯤ ꯃꯦꯇꯔꯤꯌꯦꯜꯁ ꯃꯌꯥꯝ ꯑꯃ ꯄꯤꯔꯛꯏꯀꯣ, ꯑꯃ ꯇꯧꯔꯤ꯫ ꯁꯤ ꯃꯔꯛꯁꯤꯗ ꯍꯥꯏꯇꯥꯔꯦ, ꯑꯩꯈꯣꯏꯒꯤ ꯏ-ꯁ꯭ꯀꯨꯜ ꯃꯅꯤꯄꯨꯔ ꯍꯥꯏꯕ ꯑꯦꯞꯁꯤꯅ ꯑꯩꯈꯣꯏ ꯁꯤꯗꯒꯤ ꯂꯥꯏꯔꯤꯛ ꯄꯥꯕ, ꯑꯗꯩꯗꯤ ꯑꯃꯨꯛ ꯂꯥꯏꯔꯤꯛ ꯄꯥꯔ ꯃꯇꯨꯡꯗ ꯀꯝꯄꯤꯇꯤꯁꯟ ꯀꯌꯥ ꯑꯩꯈꯣꯏꯅ ꯑꯦꯕ꯭ꯔꯤ 15 ꯗꯦꯖ ꯈꯨꯗꯤꯡꯒꯤ ꯑꯩꯈꯣꯏꯅ ꯁꯤꯜꯂꯛꯏꯕꯀꯣ꯫ ꯁꯤ ꯍꯟꯗꯛ ꯑꯅꯤꯁꯨꯕ ꯀꯝꯄꯤꯇꯤꯁꯟꯁꯤꯗ ꯅꯪꯅ ꯑꯩꯈꯣꯏꯒꯤ ꯀ꯭ꯂꯥꯁ 9ꯒꯤ ꯁꯥꯇ꯭ꯔ ꯑꯃ ꯑꯣꯏꯅ ꯅꯪ ꯉꯁꯤ ꯑꯍꯥꯟꯕ ꯃꯀꯣꯛ ꯇꯥꯔꯛꯄꯁꯤꯗ ꯅꯪꯉꯣꯟꯗ ꯀꯩ ꯐꯥꯎꯏ? ꯑꯩꯉꯣꯟꯗ ꯌꯥꯝꯅ ꯅꯨꯡꯉꯥꯏ ꯐꯥꯎꯋꯦ꯫ ꯑꯗꯨꯒ ꯀꯝꯄꯤꯇꯤꯁꯟ ꯀꯝꯄꯤꯇꯤꯁꯟ ꯑꯁꯤꯅ ꯑꯩꯉꯣꯟꯗ ꯃꯊꯪ ꯇꯥꯔꯛꯄꯗꯁꯨ ꯍꯦꯟꯅ ꯍꯣꯠꯅꯅꯤꯡꯕ ꯄꯣꯛꯍꯜꯂꯤ꯫ ꯑꯣꯀꯦ, ꯑꯣꯀꯦ꯫ ꯑꯗꯣ ꯅꯪ ꯁꯤꯗ ꯑꯩꯈꯣꯏꯒꯤ ꯉꯁꯥꯏꯒꯤ ꯑꯩꯈꯣꯏꯅ ꯄꯤꯔꯤꯕ ꯀ꯭ꯂꯥꯁ ꯂꯦꯛꯆꯔ ꯀꯣ, ꯑꯣꯖꯥꯁꯤꯡꯒꯤ ꯀ꯭ꯂꯥꯁ ꯂꯦꯛꯆꯔ ꯄꯤꯔꯤ, ꯑꯗꯩꯗꯤ ꯑꯩꯈꯣꯏꯒꯤ ꯄꯤꯔꯤꯕ ꯑꯩꯈꯣꯏꯒꯤ ꯅꯉꯣꯟꯗ ꯀꯣꯝꯄꯤꯇꯤꯁꯟ ꯁ꯭ꯇꯥꯏꯜ ꯁꯤꯁꯦ ꯌꯥꯝꯅ ꯅꯉꯣꯟꯗ ꯀꯩ ꯇꯧꯏ ꯈꯣꯠꯂꯤ, ꯍꯥꯏꯗꯤ ꯅꯨꯡꯉꯥꯏꯕ, ꯑꯗꯩꯗꯤ ꯁꯤꯗꯁꯨ ꯀꯩ ꯅꯨꯡꯉꯥꯏꯇꯕ ꯌꯥꯎꯏ, ꯊꯦꯡꯅꯕꯁꯤꯡꯗꯣ ꯈꯔ ꯍꯥꯏꯕꯤꯌꯨ꯫ ꯑꯣꯟꯂꯥꯏꯟꯗ ꯇꯧꯕꯁꯤ ꯁꯤꯁꯨ ꯃꯣꯕꯥꯏꯜꯗ ꯍꯥꯏꯌꯣ, ꯍꯥꯏꯌꯣ꯫ ꯍꯥꯏꯌꯣ, ꯍꯥꯏꯌꯣ, ꯑꯗꯨꯝ꯫ ꯃꯣꯕꯥꯏꯜ ꯇꯧꯕꯁꯦ꯫ ꯃꯣꯕꯥꯏꯜꯗ ꯇꯧꯕꯁꯤ ꯃꯣꯕꯥꯏꯜ ꯃꯤ ꯈꯨꯗꯤꯡꯃꯛ ꯃꯣꯕꯥꯏꯜ ꯒꯦꯝ ꯁꯥꯟꯅꯕꯗꯨ ꯁꯔꯨꯛꯄꯨꯗꯤ ꯑꯗꯨ ꯀꯝꯄꯤꯇꯤꯁꯟ ꯑꯣꯟꯂꯥꯏꯟ ꯃꯣꯕꯥꯏꯜꯗꯨ ꯄꯥꯏꯔꯒ ꯑꯣꯟꯂꯥꯏꯟꯗ ꯁꯔꯨꯛ ꯌꯥꯕꯅꯤ꯫ ꯁꯤꯅ ꯅꯨꯡꯉꯥꯏꯕ꯫ ꯀꯀꯥ, ꯑꯩꯈꯣꯏꯅ ꯁꯤꯗ ꯑꯩꯈꯣꯏꯒꯤ ꯍꯧꯖꯤꯛ ꯄꯦꯔꯦꯟꯁ ꯑꯃ ꯑꯣꯏꯅ ꯍꯥꯏꯇꯥꯔꯦꯀꯣ, ꯑꯣꯖꯥ ꯀꯣ, ꯑꯩꯈꯣꯏꯅ ꯁꯤꯗ ꯁꯤꯟꯖꯔꯤꯕ ꯑꯩꯈꯣꯏ ꯏ ꯁ꯭ꯀꯨꯜ ꯃꯅꯤꯄꯨꯔ ꯍꯥꯏꯔꯤꯕ ꯑꯦꯞꯁꯤꯅ ꯑꯩꯈꯣꯏ ꯁꯤꯟꯖꯔꯛꯏꯕꯁꯦ, ꯁꯤꯗ ꯑꯦꯄ꯭ꯂꯤꯀꯦꯁꯟꯒꯤ ꯈꯨꯠꯊꯥꯡꯁꯤꯗ ꯑꯉꯥꯡꯁꯤꯡ ꯂꯥꯏꯔꯤꯛ ꯄꯥꯍꯟꯕ, ꯑꯗꯩꯗꯤ ꯑꯉꯥꯡꯁꯤꯡꯁꯤꯗ ꯍꯧꯖꯤꯛ, ꯀꯩ ꯍꯥꯏꯇꯥꯔꯦ, ꯀꯣꯝꯄꯤꯇꯤꯁꯟ ꯀꯌꯥ ꯁꯤꯜꯂꯛꯄ, ꯁꯤꯁꯤꯡꯁꯦ ꯑꯩꯈꯣꯏ ꯄꯦꯔꯦꯟꯁ ꯑꯃ ꯑꯣꯏꯅ ꯑꯉꯥꯡꯁꯤꯒꯤꯀꯣ ꯃꯃꯥ ꯃꯄꯥ ꯑꯃ ꯑꯣꯏꯅ ꯀꯩ ꯀꯩ ꯐꯥꯎꯕꯤꯒꯦ, ꯀꯩ ꯀꯩ ꯍꯥꯏꯗꯤ ꯍꯧꯖꯤꯛ ꯍꯧꯖꯤꯛ ꯏ ꯁ꯭ꯀꯨꯜ ꯃꯅꯤꯄꯨꯔꯅ ꯁꯤꯟꯖꯗꯨꯅ ꯑꯉꯥꯡꯁꯤꯡꯒꯤ ꯍꯥꯏꯕꯗꯤ ꯇꯤꯆꯤꯡ ꯃꯈꯜ ꯑꯃ ꯇꯧꯔꯤꯕꯁꯦ, ꯃꯁꯤ ꯌꯥꯝꯅ ꯍꯧꯖꯤꯛꯀꯤ ꯃꯇꯝꯁꯤꯗꯗꯤ ꯌꯥꯝꯅ ꯐꯕ ꯄꯣꯠꯁꯛ ꯑꯃꯅꯦꯅ ꯑꯩ ꯊꯝꯖꯒꯦ꯫ ꯑꯗꯨ ꯂꯣꯏꯅꯅ ꯍꯥꯏꯕꯗꯤ ꯂꯣꯛꯗꯥꯎꯟ ꯑꯣꯏꯕꯅ ꯃꯔꯝ ꯑꯣꯏꯔꯒ ꯁꯥꯇ꯭ꯔꯁꯤꯡꯁꯦ ꯃꯈꯣꯏꯒꯤ ꯃꯦꯟꯇꯦꯜ ꯗꯤꯐꯪ ꯇꯧꯔꯛꯄ, ꯂꯣꯏꯅꯅ ꯗꯤꯄ꯭ꯔꯦꯁꯟꯒꯤ ꯊꯥꯛꯁꯤ ꯌꯥꯝꯅ ꯋꯥꯡꯈꯠꯂꯛꯄ, ꯁꯤꯒꯤ ꯄꯣꯠꯁꯛꯁꯦ ꯍꯧꯖꯤꯛꯇꯤ ꯏ ꯂꯥꯔꯅꯤꯡꯁꯤ ꯂꯥꯛꯄꯗꯒꯤꯗꯤ ꯃꯈꯣꯏꯗ ꯁꯥꯇ꯭ꯔꯁꯤꯡꯗ ꯍꯣꯠꯅꯅꯤꯡꯕꯒꯤ ꯏꯊꯤꯜ ꯑꯃ ꯃꯈꯣꯏꯗ ꯐꯥꯎꯔꯛꯑꯦ꯫ ꯑꯗꯨꯒ ꯂꯣꯏꯅꯅ ꯃꯈꯥ ꯇꯥꯅ ꯀꯝꯄꯤꯇꯤꯁꯟꯒꯤ ꯀꯔꯤꯁꯤꯡꯁꯤꯗꯁꯨ ꯃꯈꯣꯏꯁꯤ ꯁꯔꯨꯛ ꯌꯥꯅꯤꯡꯕꯒꯤ ꯌꯥꯝꯅ ꯏꯍꯧ ꯑꯃ ꯃꯈꯣꯏꯗ ꯂꯥꯛꯏ ꯍꯥꯏꯖꯕ ꯇꯥꯔꯦ꯫ ꯃꯁꯤ ꯑꯩꯈꯣꯏ ꯒꯥꯔꯖꯤꯌꯥꯟ ꯑꯃ ꯑꯣꯏꯅ ꯌꯥꯝꯅ ꯅꯨꯡꯉꯥꯏꯖꯕ ꯐꯥꯎꯖꯩ꯫ ꯑꯅꯤꯁꯨꯕ ꯁ꯭ꯇꯦꯠ ꯂꯦꯚꯦꯜ ꯑꯣꯟꯂꯥꯏꯟ ꯀꯝꯄꯤꯇꯤꯁꯟꯁꯤꯗ ꯁꯔꯨꯛ ꯌꯥꯕꯗ ꯑꯩꯈꯣꯏꯒꯤ ꯐ꯭ꯂꯣꯔꯦꯟꯁ ꯑꯣꯏꯅꯥꯝꯗ ꯀꯔꯤ ꯀꯔꯤ ꯐꯥꯎꯕ, ꯑꯗꯒꯤꯗꯤ ꯑꯩꯈꯣꯏꯒꯤ ꯄꯣꯠꯁꯦ ꯁꯤꯅ ꯑꯩꯈꯣꯏꯒꯤ ꯃꯣꯗ꯭ꯌꯨꯜ ꯁꯤꯖꯤꯟꯅꯕ ꯃꯇꯝꯗ ꯀꯔꯤ ꯅꯨꯡꯉꯥꯏꯕ ꯅꯨꯡꯉꯥꯏꯇꯕꯗꯣ ꯇꯥꯛꯄꯤꯌꯨ꯫ ꯀꯩꯅꯣ, ꯁꯤꯒꯤ ꯀꯝꯄꯤꯇꯤꯁꯟꯁꯤꯅ ꯑꯩꯅ ꯈꯪꯖꯔꯤꯕ ꯆꯥꯡꯁꯦ ꯀꯔꯤ ꯂꯦꯚꯦꯜ ꯐꯥꯎꯕ ꯌꯧꯔꯒꯦꯗꯣ, ꯑꯗꯨꯗꯣ ꯈꯪꯕ ꯉꯝꯖꯩꯌꯦꯕ꯫ ꯑꯣꯀꯦ, ꯑꯗꯩꯗꯤ ꯑꯩꯈꯣꯏ ꯀꯀꯥꯁꯨ ꯂꯩꯖꯔꯦ, ꯏꯗꯣꯝꯆꯥꯁꯨ ꯂꯩꯔꯦ꯫ ꯑꯩꯈꯣꯏꯒꯤ ꯑꯉꯥꯡꯁꯤꯅ ꯍꯟꯗꯛꯀꯤ ꯑꯩꯈꯣꯏꯒꯤ ꯄ꯭ꯔꯗꯛ, ꯑꯩꯈꯣꯏꯒꯤ ꯃꯣꯗꯨꯜꯁꯦ ꯁꯤꯖꯤꯟꯅꯕ ꯃꯇꯝꯗ ꯀꯔꯤ ꯐꯥꯎꯕ, ꯑꯗꯒꯤꯗꯤ ꯁꯤꯒꯤ ꯑꯩꯈꯣꯏꯒꯤ ꯄ꯭ꯔꯗꯛ ꯁꯤꯖꯤꯟꯅꯕ ꯃꯇꯝꯗ ꯑꯉꯥꯡꯁꯤꯅ ꯀꯌꯥ ꯐꯥꯎ ꯑꯩꯈꯣꯏ ꯂꯥꯏꯔꯤꯛꯁꯦ ꯄꯥꯕ ꯉꯝꯕꯒꯦ ꯍꯥꯏꯕꯗꯨ ꯈꯤꯇꯪ ꯇꯥꯛꯄꯤꯌꯨ꯫ ꯁꯤꯒꯤ ꯑꯩꯈꯣꯏꯅ ꯏ-ꯂꯔꯅꯤꯡ ꯁ꯭ꯀꯨꯜ ꯃꯅꯤꯄꯨꯔꯒꯤ ꯁꯤꯒꯤ ꯃꯣꯗꯨꯜ ꯁꯤꯖꯤꯟꯅꯕ ꯃꯇꯝꯗ ꯑꯉꯥꯡꯁꯤꯗ ꯂꯥꯏꯔꯤꯛ ꯄꯥꯕꯒꯤ ꯆꯥꯡꯁꯤ ꯌꯥꯝꯅ ꯅꯨꯡꯉꯥꯏ ꯑꯩꯅ ꯌꯦꯡꯖꯕꯗ꯫ ꯃꯔꯝꯗꯤ ꯁ꯭ꯀꯨꯜ ꯑꯃꯗ ꯅꯠꯇ꯭ꯔꯒ ꯇꯨꯏꯁꯟ ꯁꯦꯟꯇꯔ ꯑꯃꯗ ꯑꯩꯈꯣꯏꯅ ꯃꯤ 20-30 ꯇꯨꯏꯁꯟ ꯇꯧꯕ ꯃꯇꯝꯗ ꯂꯥꯡꯉꯛꯄ ꯅꯠꯇ꯭ꯔꯒ ꯃꯥꯒꯤ ꯀꯟꯁꯦꯟꯇ꯭ꯔꯦꯠꯇꯨ ꯉꯝꯗꯕꯗꯨ, ꯁꯤꯗꯤ ꯑꯩꯈꯣꯏꯅ ꯀꯅꯥꯝꯇ ꯎꯗꯅ ꯑꯣꯖꯥꯅ ꯇꯥꯛꯏꯕ ꯈꯛꯇꯪꯗꯣ ꯑꯩꯈꯣꯏꯅ ꯀꯟꯁꯦꯟꯇ꯭ꯔꯦꯠ ꯇꯧꯔꯀꯥꯟꯗ ꯑꯩꯈꯣꯏꯒꯤ ꯃꯥꯅ ꯈꯪꯅꯤꯡꯉꯤꯕ ꯄꯣꯠꯇꯨ ꯐꯖꯅ ꯈꯪꯕ ꯉꯝꯃꯤ꯫ ꯈꯪꯍꯧꯗ꯭ꯔꯦ ꯑꯃꯨꯛ ꯍꯟꯀꯠꯂꯀꯥꯟꯗ ꯍꯟꯖꯤꯟ ꯍꯟꯖꯤꯟ ꯌꯦꯡꯉꯀꯥꯟꯗ ꯍꯦꯟꯅ ꯑꯉꯥꯡꯁꯤꯗ ꯏꯝꯄ꯭ꯔꯨꯚꯃꯦꯟ ꯑꯣꯏꯌꯦ ꯍꯥꯏꯕ ꯇꯥꯔꯦ꯫ ꯀ꯭ꯂꯥꯁ 9ꯒꯤ ꯑꯣꯏꯅ ꯊꯥꯔꯠ ꯄꯣꯖꯤꯁꯟ ꯐꯪꯈ꯭ꯔꯕꯤ ꯍꯔꯤꯄꯤꯌꯥꯔꯤ ꯂꯥꯏꯁ꯭ꯔꯝꯗ ꯏ-ꯁ꯭ꯀꯨꯜ ꯃꯅꯤꯄꯨꯔꯒꯤ ꯃꯥꯏꯀꯩꯗꯒꯤ ꯉꯝꯖꯕ ꯈꯨꯗꯣꯜ ꯈꯔꯗꯪ ꯈꯨꯗꯝ ꯄꯤꯖꯕꯅꯤ꯫ ꯃꯍꯥꯛꯅ ꯀꯝꯄꯤꯇꯤꯁꯟ ꯑꯁꯤꯗ 80%, ꯍꯥꯏꯕꯗꯤ 80% ꯃꯤꯅꯤꯠ 11ꯒ ꯁꯦꯀꯦꯟ 58ꯗ ꯀꯝꯄꯤꯇꯤꯁꯟ ꯑꯁꯤ ꯀꯝꯄ꯭ꯂꯤꯇꯦꯠ ꯑꯣꯏꯈꯤ꯫ ꯍꯟꯗꯛ ꯏ-ꯁ꯭ꯀꯨꯜ ꯃꯅꯤꯄꯨꯔꯅ ꯄꯥꯡꯊꯣꯛꯈꯤꯕ Second State Level Online Competition ꯑꯁꯤꯗ ꯌꯥꯎꯕꯤꯈꯤꯕ ꯄꯥꯔꯇꯤꯁꯤꯄꯦꯟ ꯑꯃ ꯑꯣꯏꯅ ꯍꯥꯏꯇꯥꯔꯦ, ꯁꯦꯜꯐ ꯏꯟꯇ꯭ꯔꯣꯗꯛꯁꯟ ꯑꯝꯇ ꯇꯧꯕꯤꯌꯨ꯫ ꯑꯩꯒꯤ ꯃꯤꯡ ꯍꯔꯤꯄꯤꯌꯥꯔꯤ ꯂꯥꯏꯁ꯭ꯔꯝ꯫ ꯑꯩꯒꯤ ꯕꯕꯥꯒꯤ ꯃꯤꯡꯅ ꯂꯥꯏꯁ꯭ꯔꯝ ꯇꯥꯏꯕꯪꯉꯥꯟꯕ, ꯑꯗꯨꯒ ꯑꯩꯒꯤ ꯃꯃꯥꯒꯤ ꯃꯤꯡꯅ ꯂꯥꯏꯁ꯭ꯔꯝ ꯑꯣꯡꯕꯤ ꯌꯨꯝꯅꯥꯝ ꯕꯤꯖꯌꯥꯗꯦꯕꯤ꯫ ꯑꯗꯨꯒ ꯑꯩ ꯈꯥ ꯁꯅꯦꯝꯕꯝ ꯃꯈꯥ ꯂꯩꯀꯥꯏꯗꯒꯤꯅꯤ꯫ ꯑꯗꯨꯒ ꯑꯩ ꯍꯧꯖꯤꯛ ꯍꯧꯖꯤꯛ CCC ꯋꯥꯡꯒꯣꯏꯗ ꯇꯝꯃꯤ꯫ ꯑꯣꯀꯦ꯫ ꯑꯗꯣ ꯑꯩꯈꯣꯏꯒꯤ ꯁ꯭ꯇꯦꯠ ꯂꯦꯚꯦꯜꯒꯤ ꯑꯣꯏꯕ ꯑꯩꯈꯣꯏꯒꯤ ꯑꯍꯥꯟꯕ ꯊꯥꯛꯇ ꯑꯩꯈꯣꯏꯅ ꯄꯥꯡꯊꯣꯛꯄ ꯑꯩꯈꯣꯏꯒꯤ ꯑꯣꯟꯂꯥꯏꯟ ꯀꯝꯄꯤꯇꯤꯁꯟ ꯑꯃꯁꯤꯗ ꯑꯩꯈꯣꯏꯅ ꯁꯔꯨꯛ ꯌꯥꯕ ꯃꯇꯝꯗ ꯀꯔꯤ ꯀꯔꯤ ꯈꯨꯗꯣꯡꯆꯥꯗꯕ ꯅꯠꯇ꯭ꯔꯒ ꯅꯨꯡꯉꯥꯏꯕ, ꯅꯠꯇ꯭ꯔꯒ ꯑꯩꯈꯣꯏꯅ ꯍꯪꯉꯤꯕ ꯀꯣꯏꯁꯟꯁꯦ ꯂꯨꯃꯜꯂꯤ ꯅꯠꯇ꯭ꯔꯒ ꯂꯥꯏꯃꯜꯂꯤ ꯍꯥꯏꯕꯁꯤꯗ ꯀꯔꯤ ꯀꯔꯤ ꯏꯁꯥꯗꯒꯤ ꯍꯥꯏꯇꯥꯔꯦ, ꯑꯆꯨꯝꯕ ꯀꯩꯅꯣꯁꯦ ꯈꯤꯇꯪ ꯄꯥꯎꯗꯝꯕꯤꯌꯨ ꯍꯥꯏꯇꯥꯔꯦ꯫ ꯀꯩꯁꯨ ꯈꯨꯗꯣꯡ ꯆꯥꯗꯕꯗꯤ ꯀꯩꯁꯨ ꯂꯩꯈꯤꯗꯦ, ꯑꯗꯨꯝ ꯅꯨꯡꯉꯥꯏꯈꯤ ꯑꯦꯛꯖꯥꯝꯗꯣ꯫ ꯑꯗꯨꯝ ꯀꯣꯏꯁꯟꯗꯣ ꯑꯗꯨꯝ ꯑꯈꯪꯕ ꯑꯗꯨꯝ ꯑꯣꯏꯈꯤꯕ, ꯑꯗꯨꯝ ꯅꯨꯡꯉꯥꯏꯈꯤ ꯍꯥꯏꯇꯥꯔꯦ꯫ ꯍꯟꯗꯛ ꯑꯩꯈꯣꯏꯅ ꯄꯥꯡꯊꯣꯛꯆꯈꯤꯕ Second State Level Online Competition ꯑꯃ ꯍꯥꯏꯇꯥꯔꯦ, ꯑꯍꯥꯟꯕ ꯑꯣꯏꯅ ꯑꯩꯈꯣꯏꯅ ꯃꯅꯤꯄꯨꯔꯒꯤ ꯑꯣꯏꯅ ꯁꯤꯟꯖꯕꯁꯤꯗ ꯄꯦꯔꯦꯟꯁ ꯑꯃ ꯑꯣꯏꯅ ꯀꯀꯥꯒꯤ ꯊꯃꯣꯏꯗ ꯑꯩꯈꯣꯏꯅ ꯁꯤꯜꯂꯤꯕꯁꯤ ꯐꯩ ꯅꯠꯇ꯭ꯔꯒ ꯐꯠꯇꯦ, ꯅꯠꯇ꯭ꯔꯒ ꯑꯩꯈꯣꯏꯅ ꯁꯤꯜꯂꯤꯕꯁꯤꯗ ꯑꯋꯥꯠ ꯍꯥꯞꯆꯤꯟꯅꯤꯡꯕ, ꯑꯍꯦꯟꯕꯗ ꯄꯨꯊꯣꯛꯅꯤꯡꯕꯗꯣ ꯀꯀꯥꯒꯤ ꯀꯩꯅꯣꯗ ꯈꯤꯇꯪ ꯊꯝꯕꯤꯌꯨ꯫ ꯊꯣꯏꯗꯣꯛꯄ ꯑꯗꯨꯒꯤꯗꯤ ꯑꯅꯧꯕ ꯑꯣꯏꯔꯤꯕꯅꯤꯅ ꯑꯩꯈꯣꯏꯁꯨ ꯆꯪꯁꯤꯜꯂꯛꯏꯕ ꯀꯩꯅꯣꯁꯤ ꯁꯨꯃꯥꯏꯅ ꯍꯥꯏꯗꯤ ꯆꯤꯔꯕ ꯇꯥꯟꯖꯥ ꯑꯁꯤꯗ ꯍꯥꯏꯇꯥꯔꯦ, ꯍꯥꯏꯗꯤ ꯁꯤꯟꯕꯤꯔꯤꯕ ꯑꯩꯈꯣꯏꯒꯤ ꯏꯆꯤꯜ ꯏꯅꯥꯎꯁꯤꯡ ꯍꯥꯏꯕ ꯇꯥꯔꯦ, ꯏꯆꯥꯁꯤꯡ, ꯏꯆꯤꯜ ꯏꯅꯥꯎꯁꯤꯡꯅ ꯁꯤꯟꯕꯤꯔꯤꯕꯁꯤꯗ ꯌꯥꯝꯅ ꯑꯉꯥꯡꯁꯤꯡꯗ ꯌꯥꯝ ꯏꯟꯀꯔꯦꯖ ꯄꯤꯕ ꯍꯥꯏꯇꯥꯔꯦ꯫ ꯍꯥꯏꯗꯤ ꯁꯣꯔꯠ ꯗ꯭ꯌꯨꯔꯦꯁꯟꯗ ꯁꯨꯃꯥꯏꯅꯒ ꯑꯩꯈꯣꯏ ꯇꯧꯈ꯭ꯔꯒ, ꯍꯥꯏꯗꯤ ꯇꯥꯏꯝ ꯐꯦꯛꯇꯔꯗꯒ ꯁꯨꯃꯥꯏꯅ ꯇꯧꯗꯅ ꯑꯉꯥꯡ ꯑꯃꯅ ꯐꯥꯔꯁ ꯇꯥꯕ ꯑꯉꯥꯡ ꯑꯃꯅ ꯍꯥꯏꯗꯤ ꯃꯥꯔꯛ ꯁꯨꯃꯥꯏꯅ ꯐꯪꯉꯒ ꯃꯥ ꯁꯦꯀꯦꯟ ꯁꯨꯛꯀꯤ ꯃꯅꯨꯡꯗ ꯂꯣꯏꯁꯤꯜꯂꯤ ꯍꯥꯏꯕꯅꯆꯤꯡꯕ ꯏꯟ ꯗꯤꯇꯦꯜꯒ ꯐꯖꯅ ꯇꯧꯕꯤꯗꯨꯅ ꯇꯧꯔꯤꯕꯁꯤꯁꯨ ꯌꯥꯝ ꯅꯨꯡꯉꯥꯏ꯫ ꯑꯗꯨꯒ ꯁꯤꯒꯨꯝꯕ ꯄꯣꯠ ꯑꯗꯒꯤꯗꯤ ꯃꯗꯨ ꯑꯃꯨꯛ ꯂꯣꯏꯔꯀꯥꯟꯗ ꯑꯩ ꯉꯁꯤ ꯈꯛꯇꯪ ꯄꯥꯎ ꯐꯪꯖꯕꯅꯤ, ꯑꯦꯖ ꯑꯦ ꯃꯈꯣꯏꯒꯤ ꯑꯉꯥꯡꯁꯤꯡ, ꯏꯆꯥꯁꯤꯡꯁꯤꯒꯤ ꯒꯥꯔꯖꯤꯌꯥꯟ ꯑꯃ ꯑꯣꯏꯅ꯫ ꯑꯗꯨꯅ ꯄꯥꯎ ꯑꯃ ꯉꯁꯤ ꯁꯨꯃꯥꯏꯅ ꯇꯧꯗꯅ ꯄꯥꯡꯊꯣꯛꯈꯤꯕ ꯑꯁꯤꯒꯤ, ꯍꯥꯏꯗꯤ ꯃꯈꯣꯏꯒꯤ ꯄ꯭ꯔꯥꯏꯖ ꯑꯃꯈꯛ ꯄꯤꯕꯒꯤ ꯑꯦꯔꯦꯟꯖꯃꯦꯟ ꯁꯨꯃꯥꯏꯅ ꯇꯧꯋꯦ ꯍꯥꯏꯕꯁꯤ ꯑꯩ ꯏꯊꯟꯇ ꯉꯛꯄ ꯑꯃꯁꯨ ꯐꯥꯎꯏ꯫ ꯁꯤ ꯃꯑꯣꯡ ꯑꯃꯅꯤ꯫ ꯑꯩ ꯍꯥꯏꯗꯤ ꯌꯥꯝꯅ ꯑꯉꯥꯡꯁꯤꯡꯒꯤꯗꯃꯛꯇ, ꯍꯧꯔꯛꯏꯕ ꯖꯦꯅꯦꯔꯦꯁꯟꯒꯤꯗꯃꯛꯇ ꯌꯥꯝꯅ ꯀꯔꯤꯒꯨꯝꯕ ꯈꯔꯗꯤ ꯎꯠꯀꯦ ꯍꯥꯏꯕꯒꯤ ꯑꯗꯨꯒꯨꯝꯕ ꯑꯃꯈꯛ, ꯔꯨꯝ ꯑꯃꯈꯛ ꯂꯩꯕ꯭ꯔꯥ ꯍꯥꯏꯕꯁꯤꯅ ꯑꯩ ꯏꯊꯟꯇ ꯍꯪꯖꯍꯧꯕ, ꯏꯁꯥꯗ ꯍꯪꯖꯕ ꯀꯣꯏꯁꯟ ꯑꯃꯈꯛ ꯑꯣꯏꯔꯒ, ꯉꯁꯤ ꯇꯨꯡꯗꯁꯨ ꯃꯥꯏ ꯄꯥꯛꯄ ꯍꯥꯏꯔꯤꯕ ꯑꯁꯤ ꯃꯈꯥ ꯇꯥꯔꯛꯄꯗ ꯍꯦꯟꯅ ꯍꯦꯟꯅ ꯃꯥꯏ ꯄꯥꯛꯄ ꯄꯨꯔꯛꯄ ꯑꯣꯏꯕꯤꯌꯨ꯫ ꯑꯗꯨꯒ ꯍꯧꯔꯛꯏꯕ ꯏꯆꯥꯁꯤꯡꯗꯁꯨ ꯃꯁꯤꯅ ꯍꯦꯟꯅ ꯀꯥꯟꯅꯕ ꯄꯨꯔꯛꯅꯕꯒꯤ ꯂꯝꯕꯤꯗꯨꯃꯁꯨ ꯄꯤꯕꯤꯔꯛꯀꯅꯤ ꯍꯥꯏꯕꯒꯤ ꯑꯁꯥꯗꯨ ꯊꯝꯖꯩ꯫ ꯀ꯭ꯂꯥꯁ 7ꯒꯤ ꯑꯣꯏꯅ ꯐꯥꯔꯁ ꯄꯣꯖꯤꯁꯟ ꯐꯪꯈ꯭ꯔꯕꯤ ꯍꯦꯟꯊꯣꯏ ꯍꯦꯟꯕꯤ ꯂꯥꯏꯁ꯭ꯔꯝꯗ ꯏ-ꯁ꯭ꯀꯨꯜꯒꯤ ꯃꯥꯏꯀꯩꯗꯒꯤ ꯉꯝꯖꯕ ꯈꯨꯗꯣꯜ ꯈꯔꯗꯪ ꯑꯩꯈꯣꯏ ꯄꯤꯖꯕꯅꯤ꯫ ꯃꯥꯅ ꯀꯝꯄꯤꯇꯤꯁꯟ ꯑꯁꯤꯗ 89%, ꯃꯤꯅꯤꯠ 7ꯀ ꯁꯦꯀꯦꯟ 35ꯗ ꯀꯝꯄꯤꯇꯤꯁꯟ ꯑꯁꯤ ꯀꯝꯄ꯭ꯂꯤꯠ ꯑꯣꯏꯗꯨꯅ ꯃꯅꯥ ꯑꯁꯤ ꯃꯥꯅ ꯐꯪꯈꯤꯕꯅꯤ꯫ ꯍꯟꯗꯛ ꯄꯥꯡꯊꯣꯛꯏꯕ ꯀꯝꯄꯤꯇꯤꯁꯟꯁꯦ ꯁꯤꯗ ꯍꯥꯏꯇꯥꯔꯦ, ꯍꯧꯖꯤꯛ ꯁ꯭ꯀꯨꯜꯈꯩꯁꯦ ꯂꯣꯏ ꯂꯣꯛꯗꯥꯎꯟ ꯂꯩꯕ ꯃꯔꯝ ꯑꯣꯏꯅ ꯁ꯭ꯀꯨꯜꯈꯩꯁꯦ ꯑꯝꯇ ꯍꯥꯡꯗ꯭ꯔꯦꯗꯅꯀꯣ꯫ ꯑꯗꯣ ꯀꯝꯄꯤꯇꯤꯁꯟꯗ ꯁꯔꯨꯛ ꯌꯥꯕ ꯃꯇꯝꯗ ꯑꯩꯈꯣꯏꯒꯤ ꯅꯍꯥꯟꯈꯩ ꯁ꯭ꯀꯨꯜꯗ ꯑꯩꯈꯣꯏꯅ ꯑꯦꯛꯖꯥꯝ ꯊꯥꯕ ꯑꯗꯨꯏꯗꯨꯒ ꯈꯦꯠꯅꯕ ꯀꯔꯤ ꯂꯩꯒꯦ, ꯅꯠꯇ꯭ꯔꯒ ꯍꯥꯟꯅ ꯑꯦꯛꯖꯥꯝ ꯊꯥꯈꯤꯕꯗꯨꯒ ꯆꯞ ꯃꯥꯟꯅꯩꯅ ꯈꯟꯕ꯭ꯔꯥ, ꯅꯠꯇ꯭ꯔꯒ ꯀꯃꯥꯏꯅ ꯇꯧꯋꯤ? ꯁꯤ ꯃꯇꯥꯡꯗ ꯈꯤꯇꯪ ꯍꯥꯏꯕꯤꯌꯨ꯫ ꯑꯗꯨꯝ ꯑꯌꯥꯝꯕꯗꯤ ꯃꯥꯟꯅꯩꯕ꯫ ꯁ꯭ꯀꯨꯜꯗ ꯊꯥꯕ ꯍꯥꯏꯕꯁꯤꯅ ꯑꯃꯨꯛ ꯀꯩ ꯃꯜꯇꯤꯄꯜ ꯆꯣꯏꯁ ꯑꯌꯥꯝꯕ ꯇꯧꯗꯦꯕ꯫ ꯑꯗꯨꯝ ꯑꯩꯈꯣꯏ ꯀꯣꯏꯁꯟꯁꯦ ꯍꯪꯉꯀꯥꯟꯗ ꯑꯟꯁꯔꯗꯣ ꯑꯗꯨꯝ ꯏꯕꯅꯦꯕ, ꯗꯤꯐꯥꯏꯟ ꯇꯧꯔꯀꯥꯟꯗ꯫ ꯑꯗꯨꯒ ꯍꯧꯖꯤꯛꯀꯤ ꯏ-ꯁ꯭ꯀꯨꯜꯒꯤ ꯀꯝꯄꯤꯇꯤꯁꯟ ꯊꯥꯕꯁꯤꯗꯅ ꯑꯃꯨꯛ ꯃꯜꯇꯤꯄꯜ ꯆꯣꯏꯁꯇꯣ ꯃꯤꯅꯠꯇ ꯄꯤꯔꯀꯥꯟꯗ ꯏꯕꯅꯤꯅ ꯑꯗꯨꯝ ꯃꯥꯟꯅꯩ꯫ ꯑꯗꯣ ꯀꯀꯥꯗ ꯑꯩꯈꯣꯏꯅ ꯍꯪꯖꯅꯤꯡꯕꯁꯦ, ꯑꯩꯈꯣꯏꯒꯤ ꯍꯟꯗꯛꯀꯤ ꯀꯝꯄꯤꯇꯤꯁꯟꯁꯦ ꯏ-ꯁ꯭ꯀꯨꯜ ꯃꯅꯤꯄꯨꯔꯅ ꯁꯤꯒꯨꯝꯕ ꯑꯃ ꯃꯅꯤꯄꯨꯔꯗ ꯑꯍꯥꯟꯕ ꯑꯣꯏꯅ ꯍꯥꯏꯇꯥꯔꯦ, ꯑꯣꯟꯂꯥꯏꯟ ꯀꯝꯄꯤꯇꯤꯁꯟ ꯑꯃ, ꯑꯩꯈꯣꯏ ꯁꯥꯇ꯭ꯔꯁꯤꯡꯒꯤ ꯃꯔꯛꯇ ꯑꯩꯈꯣꯏꯒꯤ ꯇꯥꯏꯝ ꯐꯦꯛꯇꯔ ꯑꯣꯏꯔꯒ ꯍꯥꯏꯇꯥꯔꯦ, ꯃꯤꯅꯤꯠ 45ꯒꯤ ꯃꯅꯨꯡꯗ ꯀꯝꯄꯤꯇꯤꯁꯟ ꯑꯃ ꯑꯩꯈꯣꯏꯅ ꯏ-ꯁ꯭ꯀꯨꯜ ꯃꯅꯤꯄꯨꯔꯅ ꯁꯤꯜꯂꯛꯄꯁꯤꯗ ꯀꯀꯥꯒꯤ ꯊꯃꯣꯏꯗ ꯀꯔꯤ ꯐꯥꯎꯒꯦ? ꯅꯠꯇ꯭ꯔꯒ ꯑꯩꯈꯣꯏ ꯀꯝꯄꯤꯇꯤꯁꯟꯁꯦ ꯐꯩꯌꯦꯅ ꯈꯟꯕ꯭ꯔꯥ? ꯅꯠꯇ꯭ꯔꯒ ꯀꯝꯄꯤꯇꯤꯁꯟꯁꯤꯗ ꯑꯩꯈꯣꯏꯅ ꯁꯤꯜꯂꯤꯕ ꯄꯣꯠꯁꯦ ꯈꯤꯇꯪ ꯋꯥꯠꯂꯦꯅ ꯈꯟꯕ꯭ꯔꯥ? ꯅꯠꯇ꯭ꯔꯒ ꯀꯃꯥꯏꯅ ꯇꯧꯋꯦ? ꯈꯤꯇꯪ ꯊꯝꯕꯤꯌꯨ꯫ ꯃꯁꯤ ꯌꯥꯝ ꯐꯩꯌꯦꯅ ꯂꯧꯏ꯫ ꯍꯥꯏꯗꯤ ꯍꯧꯖꯤꯛ ꯍꯧꯖꯤꯛ ꯂꯩꯔꯤꯕ ꯁꯤꯆꯨꯋꯦꯁꯟ ꯍꯥꯏꯕ ꯇꯥꯔꯦ, ꯑꯉꯥꯡꯁꯤꯡ, ꯏꯆꯥꯁꯤꯡꯁꯤ ꯁ꯭ꯀꯨꯜ ꯀꯥꯕꯒꯤ ꯈꯨꯗꯣꯡꯆꯥꯕꯁꯨ ꯐꯪꯗꯕ ꯃꯇꯝꯁꯨ ꯑꯣꯏꯕ, ꯂꯣꯏꯅ ꯂꯣꯏꯅꯅ ꯃꯈꯣꯏꯗ ꯃꯍꯧꯁꯥꯗꯒꯤ ꯁꯤꯒꯨꯝꯕ ꯃꯇꯝ ꯍꯥꯏꯕ ꯇꯥꯔꯦ, ꯁꯦꯞꯇꯦꯝꯕꯔꯒꯤ ꯃꯇꯨꯡ ꯇꯥꯔꯛꯄꯁꯤꯗꯒꯤ ꯑꯩꯈꯣꯏ ꯇꯣꯉꯥꯟ ꯇꯣꯉꯥꯟꯕ ꯁ꯭ꯇꯦꯠ ꯂꯦꯚꯦꯜꯗꯁꯨ ꯃꯈꯣꯏꯁꯤꯅ ꯌꯥꯎꯖꯕꯒꯤ ꯈꯨꯗꯣꯡꯆꯥꯕ ꯂꯩꯕꯗꯨꯁꯨ ꯍꯧꯖꯤꯛ ꯂꯩꯔꯤꯕ ꯁꯤꯆꯨꯋꯦꯁꯟꯁꯤꯗ ꯃꯗꯨꯃꯁꯨ ꯐꯪꯗꯕ꯫ ꯑꯗꯨꯒ ꯍꯥꯏꯔꯤꯕ ꯃꯌꯥꯝ ꯑꯗꯨ ꯑꯩꯈꯣꯏꯅ ꯍꯧꯖꯤꯛ ꯐꯪꯗ꯭ꯔꯒꯁꯨ ꯑꯩꯈꯣꯏꯒꯤ ꯁꯤꯒꯨꯝꯂꯕ ꯑꯩꯈꯣꯏꯒꯤ ꯂꯩꯔꯛꯏꯕ ꯄꯣꯠ ꯑꯁꯤꯅ ꯑꯉꯥꯡꯁꯤꯡꯗ ꯏꯅꯧ ꯅꯧꯕ ꯃꯍꯥꯎ ꯑꯃꯈꯛ ꯐꯪꯕ, ꯍꯥꯏꯕꯗꯤ ꯑꯣꯟꯂꯥꯏꯟꯗ ꯃꯈꯣꯏꯒꯤ ꯍꯌꯦꯡꯒꯤ ꯇꯨꯡꯒꯤ ꯀꯦꯔꯤꯌꯔꯗ ꯍꯥꯏꯇꯥꯔꯦ, ꯍꯥꯏꯗꯤ ꯉꯁꯤ ꯇꯉꯥꯏꯃꯛ ꯐꯗꯅ ꯁꯥꯇ꯭ꯔ ꯑꯃ ꯑꯣꯏꯔꯒꯗꯤ ꯉꯁꯤ ꯑꯩꯈꯣꯏ ꯈꯪꯗ ꯌꯥꯗꯕ ꯑꯗꯨꯒꯨꯝꯕ ꯅꯣꯂꯦꯖ ꯑꯗꯨ ꯍꯧꯖꯤꯛ ꯀ꯭ꯂꯥꯁ 7, 8, 9 ꯀꯥꯔꯤꯕ ꯑꯉꯥꯡ ꯑꯃꯅ ꯍꯥꯏꯗꯤ ꯃꯇꯧ ꯀꯔꯝꯅ ꯍꯌꯦꯡ ꯇꯨꯡꯒꯤ ꯀꯦꯔꯤꯌꯔꯗ ꯑꯆꯧ ꯑꯆꯧꯕ ꯏꯄꯥꯛ ꯄꯤꯔꯛꯄ ꯃꯇꯝꯗ ꯃꯈꯣꯏꯅ ꯊꯦꯡꯅꯔꯛꯀꯗꯕ ꯃꯌꯥꯝꯗꯣ ꯍꯧꯖꯤꯛꯇꯒꯤ ꯍꯧꯅ ꯊꯦꯡꯅꯍꯧꯔꯒ ꯃꯗꯨꯒꯤ ꯈꯨꯗꯣꯡꯆꯥꯕ ꯑꯃꯁꯨ ꯐꯪꯕ, ꯍꯥꯏꯗꯤ ꯂꯣꯛꯗꯥꯎꯟꯒꯤ ꯋꯥꯐꯝ ꯉꯥꯛꯁꯨ ꯅꯠꯇꯅ ꯁꯤꯒꯨꯝꯕ ꯇꯥꯟꯖꯥ ꯑꯃꯈꯛ, ꯍꯥꯏꯗꯤ ꯑꯩꯈꯣꯏ ꯁꯤꯒꯨꯝꯕ ꯏ-ꯑꯦꯖꯨꯀꯦꯁꯟꯅ ꯄꯤꯕꯁꯤ ꯃꯁꯤ ꯌꯥꯝꯅ ꯐꯩꯌꯦꯅ ꯂꯧꯏ꯫ ꯂꯣꯏꯅꯅ ꯑꯩꯈꯣꯏꯒꯤ ꯁꯥꯇ꯭ꯔ ꯀꯝꯃ꯭ꯌꯨꯅꯤꯇꯤꯗ ꯂꯩꯔꯤꯕ ꯑꯃꯗꯤ ꯄꯦꯔꯦꯟꯁꯁꯤꯡ ꯑꯗꯩ ꯃꯔꯤ ꯂꯩꯅꯕ ꯇꯤꯆꯤꯡ ꯁ꯭ꯇꯥꯐꯇ ꯂꯩꯕꯤꯔꯤꯕꯁꯤꯡꯅ ꯃꯁꯤ ꯁꯄꯣꯔꯠ ꯇꯧꯕꯤꯔꯒꯗꯤ, ꯍꯥꯏꯗꯤ ꯑꯉꯥꯡꯁꯤꯡ, ꯏꯆꯥ ꯑꯣꯏꯕꯁꯤꯡꯁꯨ ꯍꯦꯟꯅ ꯃꯈꯣꯏꯗ ꯊꯤꯖꯤꯟ ꯍꯨꯝꯖꯤꯟꯕ ꯄꯥꯅꯤꯡꯕꯒꯤ ꯁꯤꯒꯨꯝꯕ ꯄꯣꯠ ꯑꯃꯁꯨ ꯑꯣꯏꯔꯛꯀꯅꯤ ꯍꯥꯏꯕꯁꯤ ꯑꯩ ꯆꯦꯠꯅ ꯊꯥꯖꯩ꯫ ꯍꯥꯏꯗꯤ ꯃꯁꯤꯒꯤ ꯄꯣꯠꯁꯦ ꯁꯄꯣꯔꯠ ꯇꯧꯔꯒ ꯍꯦꯟꯅ, ꯀꯔꯤ ꯍꯥꯏꯇꯥꯔꯦ, ꯏꯆꯥꯁꯤꯡꯁꯨ ꯃꯁꯤꯗ ꯌꯥꯎꯍꯟꯅꯤꯡꯕꯒꯤ, ꯑꯗꯨꯒꯨꯝꯕꯒꯤ ꯋꯥꯈꯜꯂꯣꯟꯗꯨꯁꯨ ꯌꯥꯎꯍꯟꯕꯤꯅꯕ, ꯌꯥꯎꯍꯟꯅꯤꯡꯕꯒꯤ ꯑꯗꯨꯒꯨꯝꯕꯒꯤ ꯋꯥꯈꯜꯂꯣꯟꯗꯨꯁꯨ ꯂꯩꯖꯩ꯫ ꯀ꯭ꯂꯥꯁ 7 ꯀꯦꯇꯦꯒꯣꯔꯤꯒꯤ ꯑꯣꯏꯅ ꯑꯅꯤꯁꯨꯕ ꯄꯣꯖꯤꯁꯟ ꯐꯪꯈ꯭ꯔꯕ ꯂꯞꯁꯝ ꯁꯂꯥꯝꯗ ꯏ-ꯁ꯭ꯀꯨꯜ ꯃꯅꯤꯄꯨꯔꯅ ꯄ꯭ꯔꯥꯏꯖ ꯈꯨꯗꯣꯜ ꯇꯝꯕ꯫ ꯃꯍꯥꯛꯅ ꯐꯪꯈꯤꯕ ꯁ꯭ꯀꯣꯔꯅ 42.11% ꯑꯃꯗꯤ ꯃꯍꯥꯛꯅ ꯀꯝꯄꯤꯇꯤꯁꯟ ꯑꯁꯤ ꯃꯤꯅꯤꯠ 37ꯀ ꯁꯦꯀꯦꯟ 35ꯗ ꯀꯝꯄ꯭ꯂꯤꯠ ꯇꯧꯕ ꯉꯝꯈꯤ꯫ ꯑꯅꯤꯁꯨꯕ ꯁ꯭ꯇꯦꯠ ꯂꯦꯚꯦꯜ ꯀꯝꯄꯤꯇꯤꯁꯟꯁꯤꯗ ꯁꯔꯨꯛ ꯌꯥꯕꯁꯤꯗ ꯁ꯭ꯇꯨꯗꯦꯟ ꯑꯃ ꯑꯣꯏꯅ ꯑꯩꯈꯣꯏꯒꯤ ꯑꯦꯄ꯭ꯂꯤꯀꯦꯁꯟꯁꯤ ꯁꯤꯖꯤꯟꯅꯕ ꯃꯇꯝꯗ ꯀꯩ ꯀꯩ ꯐꯥꯎꯕ ꯅꯨꯡꯉꯥꯏꯕ꯭ꯔꯥ ꯅꯨꯡꯉꯥꯏꯇꯕ꯭ꯔꯥ, ꯅꯠꯇ꯭ꯔꯒ ꯑꯩꯈꯣꯏꯅ ꯁꯤꯜꯂꯤꯕ ꯀꯝꯄꯤꯇꯤꯁꯟꯁꯤꯗ ꯀꯔꯤ ꯍꯥꯞꯆꯅꯤꯡꯕ, ꯅꯠꯇ꯭ꯔꯒ ꯑꯍꯦꯟꯕ ꯀꯔꯤ ꯂꯧꯊꯣꯛꯅꯤꯡꯕ, ꯀꯔꯤ ꯐꯥꯎꯕꯤꯕꯒꯦ ꯍꯥꯏꯕꯗꯣ ꯁ꯭ꯇꯨꯗꯦꯟ ꯑꯃ ꯑꯣꯏꯅ ꯐꯣꯡꯗꯣꯛꯄꯤꯌꯨ꯫ ꯂꯥꯏꯔꯤꯛ ꯄꯥꯅꯤꯡꯕ ꯍꯦꯟꯅ ꯄꯣꯛꯍꯜꯂꯦ, ꯑꯗꯨꯒ ꯌꯥꯝꯅꯁꯨ ꯅꯨꯡꯉꯥꯏ꯫ ꯁꯥꯇ꯭ꯔꯒꯤ ꯄꯦꯔꯦꯟꯁ ꯑꯃ ꯑꯣꯏꯅ ꯍꯥꯏꯇꯥꯔꯦ, ꯀꯝꯄꯤꯇꯤꯁꯟ ꯁꯤꯜꯂꯛꯄ ꯃꯇꯝꯗ ꯀꯔꯤ ꯐꯥꯎꯕꯤꯕ, ꯅꯠꯇ꯭ꯔꯒ ꯑꯩꯈꯣꯏꯅ ꯁꯤꯜꯂꯤꯕ ꯀꯝꯄꯤꯇꯤꯁꯟꯁꯤꯗ ꯀꯔꯤ ꯍꯥꯞꯆꯅꯤꯡꯕ ꯍꯥꯏꯕꯗꯣ ꯈꯤꯇꯪ ꯐꯣꯡꯗꯣꯛꯄꯤꯌꯨ꯫ ꯃꯁꯦ ꯑꯩ ꯍꯥꯟꯅ ꯃꯁꯦ ꯁꯨꯃꯥꯏꯅ ꯃꯥꯅ ꯁꯤꯒꯤ ꯏ-ꯁ꯭ꯀꯨꯜꯒꯤ ꯁꯨꯃꯥꯏꯅ ꯀꯝꯄꯤꯇꯤꯁꯟꯁꯤꯗ ꯑꯩ ꯏꯁꯥ ꯒꯥꯔꯖꯤꯌꯥꯟ ꯑꯃ ꯑꯣꯏꯅ ꯑꯩ ꯁꯨꯃꯥꯏꯅ ꯃꯥꯅ ꯁꯦꯀꯦꯟ ꯇꯥꯔꯛꯀꯅꯤ ꯍꯥꯏꯕꯁꯦ ꯑꯩ ꯁꯨꯡꯊꯥ ꯊꯥꯖꯕ ꯐꯥꯎꯈꯤꯗꯦ꯫ ꯑꯗꯨꯕꯨ ꯃꯥꯅ ꯁꯦꯀꯦꯟ ꯇꯥꯔꯛꯄꯁꯦ ꯑꯩ ꯊꯃꯣꯏꯗ ꯌꯥꯝ ꯅꯨꯡꯉꯥꯏꯖꯩ꯫ ꯇꯁꯦꯡꯅ ꯃꯇꯨꯡꯗꯁꯨ ꯃꯥ ꯁꯤꯗꯒꯤ ꯑꯃꯨꯛ ꯍꯦꯟꯅ ꯀꯟꯅ ꯍꯣꯠꯅꯔꯒ ꯃꯇꯨꯡꯗ ꯑꯦꯛꯖꯥꯝ ꯊꯥꯕꯁꯤꯗ ꯑꯃꯨꯛ ꯐꯥꯁ ꯇꯥꯅꯕ ꯑꯩ ꯀꯟꯅ ꯍꯣꯠꯅꯖꯒꯦ ꯍꯥꯏꯕꯒꯤ ꯋꯥꯈꯜꯂꯣꯟꯗ ꯑꯩ ꯒꯥꯔꯖꯤꯌꯥꯟ ꯑꯃ ꯑꯣꯏꯅ ꯀꯟꯅ ꯍꯥꯏꯖꯅꯤꯡꯉꯤ꯫ ꯀ꯭ꯂꯥꯁ 6ꯀꯤ ꯑꯣꯏꯅ ꯐꯥꯔꯁ ꯄꯣꯖꯤꯁꯟ ꯐꯪꯈ꯭ꯔꯕ ꯗꯨꯁꯥꯟ ꯃꯣꯏꯔꯥꯡꯊꯦꯝꯗ ꯏ-ꯁ꯭ꯀꯨꯜ ꯃꯅꯤꯄꯨꯔꯅ ꯉꯝꯖꯕ ꯄ꯭ꯔꯥꯏꯖ ꯈꯔ ꯈꯨꯠꯁꯤꯟꯅꯖꯔꯤ꯫ ꯃꯍꯥꯛꯅ ꯐꯪꯈꯤꯕ ꯁ꯭ꯀꯣꯔꯅ 95% ꯑꯃꯗꯤ ꯃꯍꯥꯛꯅ ꯀꯝꯄꯤꯇꯤꯁꯟ ꯑꯁꯤ ꯃꯤꯅꯤꯠ 8ꯒ ꯁꯦꯀꯦꯟ 39ꯗ ꯀꯝꯄꯤꯇꯤꯁꯟ ꯑꯁꯤ ꯀꯝꯄ꯭ꯂꯤꯇꯦꯠ ꯇꯧꯈꯤꯕꯅꯤ꯫ ꯁꯥꯇ꯭ꯔ ꯑꯃ ꯑꯣꯏꯅ ꯑꯩꯈꯣꯏ ꯀꯝꯄꯤꯇꯤꯁꯟꯁꯤꯗ ꯀꯔꯤ ꯍꯥꯞꯆꯅꯤꯡꯕ ꯅꯠꯇ꯭ꯔꯒ ꯂꯧꯊꯣꯛꯅꯤꯡꯕ ꯂꯩꯔꯒꯗꯤ ꯑꯩꯈꯣꯏꯒꯤ ꯁꯥꯇ꯭ꯔ ꯑꯃ ꯑꯣꯏꯅ ꯐꯣꯡꯗꯣꯛꯄꯤꯌꯨ ꯍꯥꯏꯇꯥꯔꯦ꯫ ꯑꯩꯅ ꯈꯟꯕꯗ ꯁꯤꯅ ꯑꯗꯨꯝ ꯌꯥꯔꯅꯤ ꯈꯜꯂꯤ꯫ ꯑꯗꯩ ꯑꯩꯈꯣꯏ ꯀꯝꯄꯤꯇꯤꯁꯟꯁꯦ ꯀꯩꯒꯨꯝꯕ ꯊꯥꯔꯛꯄ ꯃꯇꯝꯗꯅꯦ, ꯀꯔꯤ ꯀꯔꯤ ꯈꯨꯗꯣꯡꯆꯥꯗꯕ ꯊꯦꯡꯅꯩ? ꯍꯥꯏꯕꯗꯤ ꯑꯩꯈꯣꯏꯒꯤ ꯃꯤꯅꯤꯠꯇ, ꯍꯥꯏꯗꯤ 45 ꯃꯤꯅꯤꯠꯁꯇ ꯇꯥꯏꯝ ꯂꯤꯃꯤꯠ ꯑꯣꯏꯕꯅꯤꯅ, ꯅꯠꯇ꯭ꯔꯒꯅ ꯍꯌꯦꯡ ꯑꯩꯈꯣꯏ ꯃꯦꯊꯃꯦꯇꯤꯛꯁꯇ ꯀꯝꯄꯤꯇꯤꯁꯟ ꯇꯧꯕ ꯃꯇꯝꯗ ꯂꯩꯗꯅ, ꯑꯩꯈꯣꯏꯒꯤ ꯐꯣꯔꯃꯨꯂꯥꯒꯨꯝꯕ ꯄꯤꯔꯛꯄ ꯃꯇꯝꯗ ꯍꯣꯠꯄꯗ ꯇꯥꯗꯕ ꯈꯣꯠꯇꯕꯒꯨꯝꯕ ꯂꯩꯕ꯭ꯔꯥ, ꯅꯠꯇ꯭ꯔꯒ ꯀꯃꯥꯏꯅ ꯇꯧꯏ ꯍꯥꯏꯕꯗꯣ ꯑꯝꯇ ꯇꯥꯛꯄꯤꯌꯨ꯫ ꯑꯩꯒꯤ ꯑꯣꯏꯅꯗꯤ ꯀꯩꯁꯨ ꯌꯥꯝ ꯂꯩꯈꯤꯗ꯭ꯔꯦ, ꯑꯗꯣ ꯄ꯭ꯔꯣꯕ꯭ꯂꯦꯝꯁꯦ ꯂꯩꯇꯦ, ꯀꯩꯁꯨ ꯌꯥꯝ ꯂꯩꯈꯤꯗ꯭ꯔꯦ ꯍꯥꯏꯇꯥꯔꯦ꯫ ꯏꯟꯗꯣꯝꯆꯥꯗ ꯑꯩꯈꯣꯏꯅ ꯍꯪꯖꯅꯤꯡꯕꯁꯦ, ꯍꯥꯏꯖꯅꯤꯡꯕꯁꯦ ꯅꯠꯇ꯭ꯔꯒ ꯍꯪꯖꯅꯤꯡꯕꯁꯦ ꯍꯥꯏꯕ ꯇꯥꯔꯦ, ꯑꯩꯈꯣꯏꯒꯤ ꯄꯦꯔꯦꯟꯁ ꯑꯃ ꯑꯣꯏꯅ ꯍꯟꯗꯛ ꯑꯩꯈꯣꯏ ꯏ-ꯁ꯭ꯀꯨꯜ ꯃꯅꯤꯄꯨꯔꯅ ꯄꯥꯡꯊꯣꯛꯈꯤꯕ ꯀꯝꯄꯤꯇꯤꯁꯟꯁꯤꯗ ꯄꯦꯔꯦꯟꯁ ꯑꯃ ꯑꯣꯏꯅ ꯍꯧꯖꯤꯛ ꯂꯣꯛꯗꯥꯎꯟ ꯃꯔꯛꯁꯤꯗ ꯑꯩꯈꯣꯏꯒꯤ ꯑꯉꯥꯡꯈꯩ ꯁ꯭ꯀꯨꯜ ꯀꯥꯕ ꯉꯝꯗꯕ ꯅꯠꯇ꯭ꯔꯒ ꯒꯣꯔꯃꯦꯟꯅ ꯁ꯭ꯀꯨꯜ ꯍꯥꯡꯕ ꯌꯥꯗꯕꯗꯒꯤ ꯑꯉꯥꯡꯈꯩꯁꯦ ꯀ꯭ꯂꯥꯁ ꯑꯦꯇꯦꯟ ꯇꯧꯕ ꯉꯝꯗꯕꯁꯤꯗ ꯁꯤꯒꯨꯝꯕ ꯀꯝꯄꯤꯇꯤꯁꯟ ꯑꯃ ꯁꯤꯜꯂꯛꯄꯁꯤꯗ ꯏꯟꯗꯣꯝꯆꯥꯗ ꯀꯔꯤ ꯐꯥꯎꯕꯤꯕꯒꯦ? ꯑꯁ, ꯌꯥꯝ ꯅꯨꯡꯉꯥꯏ, ꯌꯥꯝ ꯍꯔꯥꯎꯋꯦ, ꯌꯥꯝ ꯅꯨꯡꯉꯥꯏ꯫ ꯑꯉꯥꯡꯗꯁꯨ ꯈꯔ ꯏꯝꯄ꯭ꯔꯨꯞ ꯂꯩꯍꯜꯂꯦ, ꯌꯥꯝ ꯅꯨꯡꯉꯥꯏ꯫